ꯃꯊꯦꯜꯗ ꯔꯦꯁꯤꯄꯤ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ ꯃꯌꯥꯝ ꯉꯁꯤꯗꯤ ꯑꯩ ꯂꯨꯄꯥ ꯃꯥꯟꯕꯤ ꯊꯣꯡꯒꯦ ꯂꯨꯄꯥ ꯃꯥꯟꯕꯤꯁꯦ ꯃꯌꯥꯝꯅ ꯈ꯭ꯋꯥꯏꯗꯒꯤ ꯍꯦꯟꯅ ꯄꯥꯝꯅ ꯆꯥꯅꯕ ꯉꯥꯁꯤꯡꯒꯤ ꯃꯅꯨꯡꯗ ꯑꯃꯅꯤ ꯂꯨꯄꯥ ꯃꯥꯟꯕꯤꯁꯦ ꯑꯩ ꯏꯁꯥꯃꯛꯁꯨ ꯌꯥꯝꯅ ꯄꯥꯝꯖꯩ ꯌꯥꯝꯁꯨ ꯍꯥꯎꯏ ꯑꯗꯣ ꯉꯁꯤꯗꯤ ꯂꯨꯄꯥ ꯃꯥꯟꯕꯤꯒ ꯍꯪꯒꯥꯝꯒ ꯊꯣꯡꯒꯦ ꯃꯌꯥꯝ ꯑꯗꯨꯅ ꯚꯤꯗꯤꯑꯣ ꯑꯁꯤ ꯂꯣꯏꯕ ꯐꯥꯎꯕ ꯌꯦꯡꯕꯤꯌꯨ ꯂꯨꯄꯥ ꯃꯥꯟꯕꯤ ꯊꯣꯡꯕꯗ ꯍꯥꯞꯅꯕꯒꯤꯗꯃꯛꯇ ꯑꯩꯅ ꯑꯁꯤꯗ ꯍꯪꯒꯥꯝ ꯈꯔ ꯂꯧꯔꯦ ꯍꯪꯒꯥꯝꯁꯦ ꯑꯩꯈꯣꯏ ꯌꯨꯝꯗ ꯍꯧꯕ ꯍꯪꯒꯥꯝꯅꯤ ꯑꯗꯨꯅ ꯃꯅꯥꯁꯦ ꯈꯤꯇꯪꯗꯤ ꯄꯤꯛꯏ ꯑꯗꯣ ꯑꯁꯤꯅ ꯀꯣꯕꯤ ꯂꯩ ꯁꯥꯠꯄꯤ ꯈꯔ ꯂꯧꯔꯦ ꯑꯗꯨꯗꯒꯤ ꯑꯥꯂꯨ ꯑꯃ ꯃꯤꯗꯤꯌꯝ ꯁꯥꯏꯖꯀꯤ ꯁꯦꯝꯂꯒ ꯊꯝꯂꯦ ꯑꯗꯨꯗꯒꯤ ꯁꯤꯅ ꯈꯥꯃꯦꯟ ꯑꯁꯤꯟꯕꯤ ꯃꯆꯥ ꯑꯃ ꯂꯧꯔꯦ ꯑꯗꯣ ꯃꯌꯥꯝ ꯃꯆꯜꯁꯤꯡ ꯑꯁꯤ ꯍꯥꯏꯕ ꯂꯣꯏꯔꯕꯅꯤꯅ ꯊꯣꯡꯕꯒꯤ ꯄ꯭ꯔꯣꯁꯦꯁꯇ ꯑꯃꯨꯛ ꯆꯠꯂꯁꯤ ꯑꯍꯥꯟꯕꯗ ꯑꯩꯈꯣꯏꯅ ꯉꯥ ꯑꯁꯤꯗ ꯌꯥꯏꯉꯪ ꯈꯤꯇꯪ ꯍꯥꯞꯄꯤꯔꯅꯤ ꯑꯗꯨꯗꯒꯤ ꯊꯨꯝ ꯈꯤꯇꯪꯒ ꯆꯥꯏꯁꯤꯟꯕꯤꯔꯅꯤ ꯍꯧꯖꯤꯛ ꯐꯖꯅ ꯃꯤꯛꯁ ꯇꯧꯕꯤꯔꯅꯤ ꯍꯧꯖꯤꯛ ꯌꯥꯏꯉꯪ ꯊꯨꯝ ꯐꯖꯅ ꯇꯣꯠꯂꯕ ꯉꯥ ꯑꯁꯦ ꯍꯥꯟꯅ ꯐꯖꯅ ꯇꯥꯎꯊꯣꯛꯄꯤꯔꯅꯤ ꯍꯧꯖꯤꯛ ꯑꯩꯅ ꯒꯦꯁꯇ ꯈꯥꯡ ꯑꯃ ꯊꯥꯡꯒꯠꯂꯦ ꯈꯥꯡꯁꯦ ꯁꯥꯔꯦ ꯊꯥꯎ ꯍꯥꯞꯄꯤꯔꯅꯤ ꯉꯥ ꯇꯥꯎꯗꯧꯕꯅꯤꯅ ꯊꯥꯎꯁꯦ ꯈꯤꯇꯪ ꯌꯥꯝꯅ ꯍꯥꯞꯄꯤꯔꯦ ꯍꯧꯖꯤꯛ ꯊꯥꯎꯁꯦ ꯁꯥꯔꯦ ꯑꯗꯨꯅ ꯉꯥ ꯍꯥꯞꯄꯤꯔꯅꯤ ꯍꯧꯖꯤꯛ ꯑꯩꯅ ꯒꯦꯁꯇ ꯈꯥꯡ ꯑꯃ ꯊꯥꯡꯒꯠꯂꯦ ꯉꯁꯥꯏ ꯉꯥ ꯉꯧꯈꯤꯕ ꯈꯥꯡ ꯑꯗꯨ ꯈꯔ ꯄꯤꯛꯄ ꯃꯔꯝꯅ ꯈꯔ ꯆꯥꯎꯕ ꯈꯥꯡ ꯑꯃꯗ ꯑꯃꯨꯛ ꯊꯥꯡꯒꯠꯂꯦ ꯉꯁꯥꯏꯒꯤ ꯉꯥ ꯉꯧꯈꯤꯕꯒꯤ ꯊꯥꯎꯗꯣ ꯍꯥꯞꯆꯜꯂꯦ ꯑꯗꯨꯗꯒꯤ ꯑꯅꯧꯕ ꯊꯥꯎ ꯑꯃꯨꯛ ꯈꯔ ꯍꯥꯞꯆꯜꯂꯦ ꯑꯍꯥꯟꯕꯗ ꯄꯥꯡꯁꯄꯣꯔꯟꯁꯦ ꯆꯥꯃꯁ ꯑꯃ ꯍꯥꯞꯄꯤꯔꯅꯤ ꯍꯧꯖꯤꯛ ꯌꯦꯅꯝ ꯍꯥꯞꯄꯤꯔꯅꯤ ꯍꯧꯖꯤꯛ ꯌꯦꯅꯝꯁꯦ ꯃꯨꯜꯂꯕꯅꯤꯅ ꯑꯍꯥꯟꯕꯗ ꯈꯥꯃꯦꯟ ꯑꯁꯤꯟꯕꯤꯁꯦ ꯍꯥꯞꯄꯤꯔꯅꯤ ꯀꯣꯕꯤ ꯂꯩ ꯁꯥꯠꯄꯤ ꯑꯗꯨꯗꯒꯤ ꯑꯥꯂꯨ ꯍꯥꯞꯄꯒ ꯐꯖꯅ ꯑꯣꯠꯈꯥꯏꯕꯤꯔꯅꯤ ꯍꯧꯖꯤꯛ ꯉꯁꯥꯏꯒꯤ ꯍꯪꯒꯥꯝ ꯑꯗꯣ ꯁꯦꯝꯂꯒ ꯊꯝꯂꯦ ꯑꯗꯨ ꯑꯃꯨꯛ ꯍꯥꯞꯄꯤꯔꯅꯤ ꯌꯥꯏꯉꯪ ꯆꯥꯃꯁ ꯑꯃ ꯍꯥꯞꯄꯤꯔꯅꯤ ꯑꯗꯨꯗꯒꯤ ꯃꯣꯔꯣꯛ ꯆꯥꯃꯁ ꯑꯃꯒ ꯇꯪꯈꯥꯏ ꯍꯥꯞꯄꯤꯔꯅꯤ ꯑꯗꯨꯗꯒꯤ ꯖꯤꯔꯥ ꯑꯁꯨꯕ ꯆꯥꯃꯁ ꯇꯪꯈꯥꯏ ꯑꯃ ꯍꯥꯞꯄꯤꯔꯅꯤ ꯍꯧꯖꯤꯛ ꯑꯃꯨꯛꯇꯪ ꯐꯖꯅ ꯑꯣꯠꯈꯥꯏꯕꯤꯔꯅꯤ ꯍꯧꯖꯤꯛ ꯌꯦꯟꯁꯥꯡ ꯃꯍꯤ ꯍꯥꯞꯄꯤꯔꯅꯤ ꯃꯍꯤꯁꯦ ꯑꯩꯈꯣꯏꯅ ꯑꯍꯥꯟꯕꯗ ꯈꯔ ꯂꯤꯛꯅ ꯍꯥꯞꯄꯤꯅꯤ ꯍꯥꯏꯕꯗꯤ ꯀꯣꯕꯤ ꯂꯩ ꯁꯥꯠꯄꯤ ꯑꯃꯗꯤ ꯑꯥꯂꯨꯁꯦ ꯑꯁꯤ ꯃꯨꯟꯕ ꯐꯥꯎꯒꯤ ꯆꯥꯡꯗꯣ ꯑꯗꯨ ꯈꯛꯇꯪ ꯍꯥꯞꯄꯤꯒꯅꯤ ꯍꯧꯖꯤꯛ ꯑꯥꯂꯨꯁꯦ ꯃꯨꯜꯂꯦ ꯑꯗꯨꯅ ꯑꯥꯂꯨꯁꯤꯡꯁꯦ ꯍꯥꯟꯅ ꯇꯛꯈꯥꯏꯕꯤꯔꯅꯤ
आलू तखाइबगी मरमदी एंसांग खर मफोन तानबगी दमक्तनी हौजिक आलू से तखाइब लोइरे अदुना nga hapchilani hौजिक nga haplo matungda fazana amutang pokhaibirani machal sing asiga nga ka fazana totna nabigi damukta fazana pokhaibirani ado yaragadi lupa manbi thongbada sanam tilau happy ganu sanam tilau gi mahutte jira yenam haptuna hobiu haibadi sanam tilau hapa taragadi nga se magi mahaudo adum khitang mangi ne ba aduna singa sidi masagi adum hauli je bangani na yaragadi yenam jira hapaga hobiu hojik amuk yensang sigi chapchaba mahi happy rani hojik amuk phajana okhai birani aduga yensang sina sawgalak phau thamnani yensang se phajana sawgale aduna hojik sagi changda kum happy rani adudagi jira suba sama sama happy rani aduga phajana okhai birani hojik akoina mai se medium flame da thamlaga yensang se minute manga guba sawangani mari munjanabagi damakta minute manga medium flame da sawale hojik mai si chu sapchare aduna mai se tinjelani mayam agi ngasi lupa manbi se thongba loire ado mayam su amuktang yum da thongduna chabiu aduga kamai tawi hawi hawte do agi comment box ta haibirau mayam ngasi gi oinati video se matang ase de loisinjarage mayam video se yengbalo reba matungda like to biramu share to view aduga channel asida anobo oiragana subscribe to view subscribe to matungda bell button number kawbiganu aigi makha taba video gi notification laknabagi damakta